ꯕꯥꯏ ꯕ꯭ꯔꯣ꯫ ꯐꯖꯔꯦ꯫ Weekend party preparation. Preparation ꯈꯔ ꯅꯝꯒꯦ꯫ ꯁꯤꯅ ꯃꯩꯇꯥꯟ꯫ ꯃꯩꯇꯥꯟꯁꯤꯅ ꯃꯔꯝ ꯂꯩ, ꯃꯩꯇꯥꯟ ꯇꯧꯕꯩꯁꯨ꯫ ꯂꯣꯏꯅꯃꯛ ꯃꯣꯏ ꯃꯥꯏ ꯃꯊꯧ ꯃꯊꯧ ꯑꯃꯃꯝꯅꯦ ꯂꯣꯏꯅꯃꯛ ꯇꯧꯔꯤꯁꯦ꯫ ꯑꯗꯨꯅ ꯌꯥꯝ ꯂꯥꯏ ꯌꯨꯝꯗ ꯄꯥꯔꯇꯤ ꯁꯤꯟꯕꯁꯦ꯫ ꯀꯥꯏꯗ ꯁꯤꯗ ꯑꯃ ꯂꯩ꯫ ꯇꯨ꯫ ꯆꯤꯀꯟꯒꯤ ꯁ꯭ꯄꯦꯁꯦꯜ ꯀꯔꯤ ꯄꯥꯎꯗꯔ ꯍꯥꯏꯗꯣ꯫ ꯁꯦ, ꯑꯁꯤꯗꯁꯨ ꯃꯌꯥꯝ ꯂꯩꯔꯦ꯫ ꯁꯤꯗ, ꯁꯤꯁꯤꯅ ꯑꯩꯅ ꯅꯨꯡꯉꯥꯏꯅꯕꯅ ꯁꯤꯗꯩ ꯈꯜꯂꯣ꯫ ꯁꯤ ꯍꯥꯞꯈ꯭ꯔꯕꯣ? ꯍꯥꯞꯇ꯭ꯔꯤ꯫ ꯍꯥꯡꯇꯣꯛ ꯈꯜꯂꯣ꯫ ꯑꯗꯨ ꯁꯤꯗꯤ ꯍꯥꯞꯇ꯭ꯔꯤ, ꯑꯗꯨ ꯂꯩꯔꯛꯇ ꯉꯥꯏꯅꯤ꯫ ꯍꯣꯔꯦꯟ ꯍꯦꯟꯖꯥꯡꯁꯦ ꯃꯍꯤ ꯌꯥꯎꯗ꯭ꯔꯒꯁꯨ ꯌꯥꯅꯕꯀꯣ, ꯍꯋꯥꯏ ꯑꯃ ꯔꯦꯗꯤ ꯇꯧꯁꯜꯂꯦ꯫ ꯑꯩ ꯈꯨꯊꯣꯡ ꯑꯃ ꯂꯩ, ꯑꯗꯨ ꯇꯧꯔ ꯃꯣꯏ ꯃꯌꯥꯝꯁꯦ ꯃꯈꯨꯠ ꯂꯣꯏ ꯆꯤꯛꯊꯠꯍꯟꯒꯦꯅ꯫ ꯃꯩꯒ ꯍꯧꯔꯛꯇ꯭ꯔꯤꯁꯦ꯫ ꯁꯤ ꯀꯔꯤꯅꯣ? ꯃꯨꯜꯂꯦ, ꯃꯨꯜꯂꯦ, ꯃꯨꯜꯂꯦ꯫ ꯃꯁꯛꯁꯦ ꯃꯥꯜꯂꯛꯑꯦ ꯁꯤꯗꯤ꯫ ꯍꯥꯏ꯫ ꯋꯤꯀꯦꯟ ꯅꯨꯡꯉꯥꯏꯔꯦ ꯍꯧꯖꯤꯛ ꯌꯦꯡꯉꯣ꯫ ꯃꯩꯈꯨ ꯉꯥꯛ ꯉꯥꯏꯔꯦ꯫ ꯃꯩꯁꯨ ꯃꯨꯠꯈ꯭ꯔꯦ꯫ ꯐꯖꯔꯦ꯫ ꯐꯖꯔꯦ꯫ ꯃꯆꯨꯁꯦ ꯌꯦꯡꯉꯣ, ꯂꯦꯛ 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 ꯂꯥꯎꯔꯦꯕ꯫ ꯊꯥꯎ ꯆꯥꯕ ꯍꯥꯏꯁꯦ ꯃꯀꯣꯛ ꯆꯥꯔꯤꯁꯦ꯫ ꯅꯪ ꯑꯗꯨ ꯐꯝ ꯎꯔꯤꯕ? ꯀꯥꯞꯄꯤꯗꯨꯕ? ꯂꯣꯏꯔꯦ꯫ ꯁꯨꯝ ꯇꯧꯗꯅ ꯕꯥꯔꯕꯤꯀ꯭ꯌꯨ ꯄꯥꯔꯇꯤ ꯌꯥꯝ ꯊꯤ ꯅꯨꯡꯉꯥꯏꯈ꯭ꯔꯦ꯫ ꯂꯣꯏꯁꯤꯜꯂꯛꯑꯦ ꯂꯣꯏꯅꯃꯛ꯫ ꯊꯔꯣꯏꯁꯨ ꯌꯥꯎꯋꯦ, ꯊꯔꯣꯏꯁꯨ꯫ ꯄꯣꯛꯁꯨ ꯌꯥꯎꯋꯦ꯫ ꯌꯥꯝ ꯍꯥꯎꯋꯦ, ꯆꯥꯐꯝ ꯈꯪꯗ꯭ꯔꯦ꯫ ꯃꯊꯦꯜ ꯌꯥꯝꯃꯟꯗꯅ꯫ ꯁꯤꯗ ꯉꯁꯤ ꯄꯥꯔꯇꯤ ꯂꯣꯏꯔꯦ꯫ ꯑꯩꯒꯤ ꯁꯔꯨꯛ, ꯑꯩ ꯈꯥꯡꯗꯣ ꯐꯦꯡꯉꯤꯉꯩꯗ ꯑꯇꯩ ꯅꯝꯍꯧꯗ꯭ꯔꯦꯕ, ꯑꯗꯣ ꯑꯩ ꯏꯃꯥꯟꯅꯕ ꯀꯌꯥꯝ ꯅꯨꯡꯁꯤꯒꯦ ꯌꯦꯡꯉꯣ꯫ ꯁꯤꯗꯅꯦ ꯌꯦꯡꯉꯣ ꯑꯩꯈꯣꯏ ꯉꯁꯥꯏ ꯄꯥꯔꯇꯤ ꯇꯧꯔꯤꯗꯣ ꯁꯦꯇꯔꯗꯦ ꯅꯥꯏꯠ꯫ ꯑꯗꯨ ꯌꯦꯡꯉꯣ ꯁꯤꯠ ꯅꯥꯟꯅ ꯊꯅꯝꯃꯤꯁꯦ ꯎꯔꯕ? ꯑꯗꯒꯤ ꯑꯃ ꯎꯠꯂꯛꯀꯦꯕ꯫ ꯁꯤꯗꯅꯦꯕ ꯑꯩꯈꯣꯏꯅ ꯕꯥꯔꯕꯤꯀ꯭ꯌꯨ ꯇꯧꯔꯤꯗꯣ꯫ ꯑꯗꯣ ꯕꯥꯔꯕꯤꯀ꯭ꯌꯨ ꯇꯧꯈꯤꯕꯒꯤ ꯑꯩꯈꯣꯏꯅ ꯌꯦꯟ ꯀꯩꯀꯥ ꯊꯝꯖꯤꯟꯕ ꯒ꯭ꯔꯤꯜ ꯍꯥꯏꯇꯥꯔꯦ, ꯑꯗꯨꯗꯨꯅꯦꯕ ꯁꯤꯁꯦ꯫ ꯀꯩ ꯀꯧꯒꯦꯗꯤ ꯈꯪꯗ꯭ꯔꯦ, ꯖꯥꯂꯤꯗꯨꯅꯦꯕ꯫ ꯁꯨꯃꯥꯏꯅ ꯊꯅꯝꯃꯦ ꯌꯦꯡꯉꯣ꯫ ꯕꯥꯔꯕꯤꯀ꯭ꯌꯨ ꯇꯧꯔꯕ ꯃꯤ ꯂꯣꯏꯅꯃꯛ ꯈꯪꯉꯝꯅꯤ ꯁꯤ ꯄꯣꯠꯁꯦ ꯕꯥꯔꯕꯤꯀ꯭ꯌꯨ ꯇꯧꯔ ꯃꯇꯨꯡꯗ ꯀꯔꯤ ꯐꯤꯕꯝ ꯑꯣꯏꯒꯦꯗꯣ꯫ ꯑꯗꯣ ꯁꯨꯃꯥꯏꯅ ꯊꯝꯕꯤꯔꯝꯃꯤꯅꯦꯕ꯫ ꯑꯗꯣ ꯀꯌꯥꯝ ꯅꯨꯡꯁꯤꯗ꯭ꯔꯦ ꯌꯦꯡꯉꯣ ꯏꯃꯥꯟꯅꯕ ꯃꯌꯥꯝꯁꯦ꯫ ꯁꯤꯗ ꯀꯅꯥ ꯁꯥꯎꯗꯣꯏꯅꯣ? ꯉꯁꯤꯒꯤ ꯐꯥꯏꯅꯦꯜ ꯁꯣꯠ, ꯆꯤꯡꯈꯩꯉꯥꯟꯕꯤꯒ ꯆꯤꯡꯂꯦꯝꯕꯤꯒ ꯁꯤ ꯂꯩꯔꯦ꯫ ꯃꯈꯣꯏ ꯑꯅꯤ ꯌꯥꯝ ꯍꯥꯎꯅ ꯆꯥꯔꯤ ꯀꯣ꯫ ꯄꯄꯥꯏ ꯄꯥꯔꯇꯤꯁꯨ ꯂꯣꯏꯔꯦ꯫ ꯃꯌꯥꯝ good night, sweet dreams, happy weekend, bye bye. ꯕꯥꯏ ꯇꯧꯔꯣ ꯏꯕꯦꯝꯃ꯫ ꯕꯥꯏ ꯇꯧꯔꯣ, ꯕꯥꯏ꯫ ꯕꯥꯏ ꯇꯧꯔꯣ꯫ ꯃꯪꯉꯦꯗ꯫ ꯕꯥꯏ ꯇꯧꯔꯣ ꯍꯥꯏꯔꯒ꯫ ꯕꯥꯏ꯫ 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 ꯏꯁ꯫ ꯉꯁꯥꯏꯒꯤ ꯃꯪꯉꯨꯏꯗꯨꯅ ꯀꯔꯤ? ꯌꯥꯝ ꯍꯥꯎꯋꯦ꯫ ꯌꯥꯝ ꯍꯥꯎꯋꯦ꯫ ꯕꯥꯏ ꯑꯃ ꯇꯧꯔꯛꯑꯕ? ꯇꯧꯔꯤꯁꯦ ꯀꯗꯥꯏꯗꯅꯣ ꯐꯝꯃꯤꯁꯦ? ꯇꯧꯔꯣ꯫ ꯕꯥꯏ꯫ ꯌꯥꯔꯦ꯫ ꯁꯤꯗꯩꯁꯤꯗ ꯑꯩꯈꯣꯏꯅ ꯁꯥꯡꯅ ꯀ꯭ꯌꯨ ꯂꯦꯡꯉꯒ ꯂꯩꯔꯤꯁꯦꯀꯣ, ꯃꯃꯥꯡꯗ ꯂꯝꯕꯤ ꯆꯠ ꯌꯥꯗꯕꯒꯤ ꯂꯦꯡꯉꯤꯅꯦꯕ ꯑꯩꯈꯣꯏꯁꯦ꯫ ꯑꯗꯣ ꯅꯥꯀꯟꯗꯒꯤ ꯌꯥꯝ ꯁꯤꯡꯕ ꯀꯥꯡꯕꯨ ꯁꯣꯝ ꯅꯥꯀꯟꯗꯒꯤ ꯊꯧꯒꯠꯂꯛꯑꯒ ꯑꯁꯣꯝꯂꯣꯝ ꯁꯥꯏꯠ ꯑꯣꯄꯣꯖꯤꯠ ꯗꯥꯏꯔꯦꯛꯁꯟꯗꯒꯤ ꯒꯥꯔꯤ ꯂꯥꯛꯀꯗꯕ ꯃꯌꯥꯝꯗꯣ ꯊꯠꯆꯜꯂꯤꯁꯦ꯫ ꯁꯤꯗꯁꯨ ꯑꯃ ꯊꯧꯒꯠꯈ꯭ꯔꯦ ꯇꯣ꯫ ꯄꯨꯔꯥ ꯐꯖꯔꯦ꯫ ꯑꯗꯨꯗꯤ ꯌꯨꯝ ꯁꯨꯡꯍꯟ ꯍꯜꯂꯅꯨ ꯍꯥꯏꯕꯅꯦꯕ ꯃꯣꯏꯁꯤꯗꯤ꯫